ꯈꯪꯍꯟꯖꯕ ꯏꯕꯨꯙꯧ ꯀꯣꯔꯧꯍꯟꯕ ꯏꯕꯦꯟꯗꯧ ꯊꯧꯕꯥꯜ ꯂꯩꯃ ꯊꯧꯒꯜꯂꯨꯞ ꯃꯣꯏꯗꯥꯡꯄꯣꯛꯀꯤ ꯃꯥꯏꯀꯩꯗꯒꯤ ꯈꯪꯍꯟꯖꯔꯤ ꯃꯗꯨꯗꯤ ꯂꯥꯛꯂꯤꯕ ꯃꯦꯒꯤ ꯇꯥꯡ 9 ꯀꯥꯂꯦꯟꯒꯤ 19ꯅꯤ ꯄꯥꯟꯕ ꯁꯒꯣꯜꯁꯦꯟ ꯅꯨꯃꯤꯠꯇꯒꯤ ꯏꯕꯨꯙꯧ ꯑꯃꯗꯤ ꯏꯕꯦꯟꯗꯧꯒꯤ ꯍꯔꯥꯎ ꯁꯛꯁꯦꯜꯇꯝ ꯊꯧꯗꯣꯛ ꯀꯨꯝꯍꯩ ꯁꯥꯟꯅꯕ ꯍꯧꯖꯔꯒꯅꯤ ꯁꯝꯅ ꯂꯥꯏ ꯍꯔꯥꯎꯕ ꯍꯧꯖꯔꯒꯅꯤ ꯑꯗꯨꯒ ꯊꯥ ꯑꯁꯤꯃꯛꯀꯤ ꯇꯥꯡ 12 ꯊꯥ 5 ꯏꯪ 2015 ꯀꯥꯂꯦꯟꯒꯤ 15ꯅꯤ ꯄꯥꯟꯕ ꯄꯨꯔꯅꯤꯃꯥ ꯅꯨꯃꯤꯠꯇ ꯂꯥꯏꯔꯣꯏ ꯑꯣꯏꯖꯒꯅꯤ ꯏꯔꯩꯕꯥꯛ ꯏꯔꯝꯗꯝ ꯑꯁꯤꯒꯤ ꯈꯝ ꯊꯦꯡꯅ ꯋꯥꯕ ꯑꯃꯁꯨꯡ ꯂꯩꯕꯥꯛꯀꯤ ꯏꯔꯥꯡ ꯂꯩꯕꯅ ꯃꯔꯝ ꯑꯣꯏꯔꯒ ꯁꯨꯞꯅꯇꯒꯤ ꯅꯨꯃꯤꯠ 5ꯅꯤ ꯈꯛꯇꯃꯛ ꯍꯔꯥꯎꯖꯒꯅꯤ ꯏꯕꯨꯙꯧ ꯏꯕꯦꯟꯗꯧ ꯑꯅꯤꯒꯤ ꯍꯔꯥꯎ ꯁꯛꯁꯦꯜꯇꯝ ꯊꯧꯗꯣꯛ ꯀꯨꯝꯍꯩ ꯁꯥꯟꯅꯔꯤꯉꯩ ꯃꯅꯨꯡ ꯑꯁꯤꯗ ꯏꯔꯩꯆꯥꯁꯤꯡꯅ ꯍꯩꯔꯥꯡ ꯂꯩꯔꯥꯡ ꯄꯨꯕꯤꯔꯛꯇꯨꯅ ꯍꯩꯀꯠ ꯂꯩꯀꯠ ꯇꯝꯕꯤꯕ ꯑꯃꯁꯨꯡ ꯁꯔꯦꯟ ꯆꯟꯕꯒꯤ ꯊꯧꯔꯝꯁꯤꯡ ꯄꯥꯡꯊꯣꯛꯄꯤꯅꯕ ꯏꯕꯨꯙꯧ ꯀꯣꯔꯧꯍꯟꯕ ꯊꯧꯒꯜꯂꯨꯞ ꯃꯣꯏꯗꯥꯡꯄꯣꯛꯀꯤ ꯃꯥꯏꯀꯩꯗꯒꯤ ꯍꯟꯅ ꯈꯪꯍꯟꯖꯔꯤ